ꯃꯅꯤꯄꯨꯔ ꯔꯥꯖꯕꯥꯔꯤ ꯊꯨꯒꯥꯏꯈꯤꯕꯒꯤ ꯊꯧꯑꯣꯡ ꯃꯥꯏꯀꯩ ꯀꯌꯥꯗꯒꯤ ꯌꯥꯅꯤꯡꯗꯕ ꯐꯣꯡꯗꯣꯛꯅꯔꯛꯂꯤ꯫ ꯄꯨꯋꯥꯔꯤꯒꯤ ꯃꯔꯨꯑꯣꯏꯕ ꯁꯛꯇꯝ ꯑꯃ ꯎꯔꯐꯨꯜ ꯇꯥꯅ ꯊꯨꯒꯥꯏꯈꯤꯕꯁꯤ ꯃꯤꯑꯣꯏꯕ ꯐꯨꯔꯨꯞꯀꯤ ꯃꯥꯌꯣꯛꯇ ꯂꯩꯕ ꯊꯧꯑꯣꯡꯅꯤ, ꯁꯤꯔꯀꯥ꯫ ꯑꯃꯔꯣꯝꯗꯅ ꯊꯨꯒꯥꯏꯈ꯭ꯔꯕ ꯃꯅꯤꯄꯨꯔ ꯔꯥꯖꯕꯥꯔꯤ ꯆꯞ ꯃꯥꯟꯅꯅ ꯀꯔꯝꯕ ꯃꯇꯝꯗ ꯁꯥꯕ ꯂꯣꯏꯁꯤꯟꯒꯅꯤ ꯃꯤꯌꯥꯝꯅ ꯈꯪꯍꯟꯒꯗꯕꯅꯤ, ꯂꯨꯞ ꯅꯤꯄꯥꯟ꯫ ꯁꯤꯂꯣꯡꯒꯤ ꯃꯅꯤꯄꯨꯔ ꯔꯥꯖꯕꯥꯔꯤ ꯊꯨꯒꯥꯏꯈꯤꯕꯒꯤ ꯊꯧꯑꯣꯡꯕꯨ ꯃꯥꯏꯀꯩ ꯀꯌꯥꯗꯒꯤ ꯀꯟꯅ ꯌꯥꯅꯤꯡꯗꯕ ꯐꯣꯡꯗꯣꯛꯅꯔꯛꯂꯤ꯫ ꯄꯨꯋꯥꯔꯤꯒꯤ ꯃꯔꯨꯑꯣꯏꯕ ꯁꯛꯇꯝ ꯑꯃ ꯎꯔꯐꯨꯜ ꯇꯥꯅ ꯊꯨꯒꯥꯏꯈꯤꯕ ꯍꯥꯏꯕꯁꯤ ꯃꯤꯑꯣꯏꯕ ꯐꯨꯔꯨꯞꯀꯤ ꯃꯥꯌꯣꯛꯇ ꯂꯩꯕ ꯊꯧꯑꯣꯡꯅꯤ ꯍꯥꯏꯅ Coalition for Indigenous Right Campaign, ꯁꯤꯔꯀꯥ ꯃꯅꯤꯄꯨꯔꯅ ꯐꯣꯡꯗꯣꯔꯛꯂꯤ꯫ ꯁꯤꯔꯀꯥꯅ ꯊꯥꯗꯣꯔꯛꯄ ꯆꯦꯔꯣꯜ ꯑꯃꯅ ꯍꯥꯏ, ꯏꯪ 1891 ꯑꯦꯡꯒ꯭ꯂꯣ ꯃꯅꯤꯄꯨꯔ ꯋꯥꯔꯗ ꯃꯅꯤꯄꯨꯔꯅ ꯃꯥꯏꯊꯤꯕ ꯅꯪꯗꯨꯅ ꯕ꯭ꯔꯤꯇꯤꯁꯀꯤ ꯂꯣꯏꯂꯝ ꯂꯩꯉꯥꯛ ꯃꯈꯥꯗ ꯂꯩꯔꯨꯔꯕ ꯃꯇꯨꯡꯗ, ꯀꯨꯝꯖꯥ ꯏꯪ 1947ꯀꯤ ꯑꯣꯒꯁ 14ꯗ ꯃꯅꯤꯄꯨꯔ ꯃꯁꯥꯒꯤ ꯅꯤꯡꯇꯝꯕ ꯂꯩꯕꯥꯛ ꯑꯃ ꯑꯣꯏꯅ ꯁꯤꯟꯅꯔꯝꯈꯤ꯫ ꯃꯅꯤꯄꯨꯔ ꯃꯁꯥꯒꯤ ꯅꯤꯡꯇꯝꯕꯒꯤ ꯂꯩꯉꯥꯛ ꯀꯥꯡꯂꯣꯟ ꯃꯄꯨꯡ ꯐꯥꯅꯕ Manipur State Commission Act 1947 pass ꯇꯧꯗꯨꯅ 1948ꯇ ꯃꯤꯌꯥꯝꯒꯤ ꯃꯤꯍꯨꯠ ꯈꯟꯅꯅꯕ ꯃꯤꯈꯜ ꯄꯥꯡꯊꯣꯛꯈꯤ꯫ ꯃꯤꯍꯨꯠ 53ꯅ ꯔꯤꯄ꯭ꯔꯖꯦꯟꯠ ꯇꯧꯕ ꯂꯩꯉꯥꯛ ꯁꯦꯝꯂꯕ ꯃꯇꯨꯡ ꯃꯤꯌꯥꯝꯒꯤ ꯑꯣꯏꯕ ꯑꯍꯥꯟꯕ ꯗꯦꯃꯣꯀ꯭ꯔꯦꯇꯤꯛ ꯐꯣꯔꯝ ꯑꯣꯐ ꯒꯣꯚꯔꯟꯃꯦꯟꯠ ꯂꯩꯕ ꯍꯧꯈꯤ꯫ ꯃꯁꯤ ꯁꯥꯎꯊ ꯑꯦꯁꯤꯌꯥꯗ ꯑꯍꯥꯟꯕꯅꯤ꯫ ꯄꯨꯟꯅ ꯃꯤꯍꯨꯠ 53ꯅ ꯁꯦꯝꯕ ꯃꯇꯝꯗꯨꯒꯤ ꯒꯣꯚꯔꯟꯃꯦꯟꯠꯀꯤ ꯑꯍꯥꯟꯕ ꯁ꯭ꯇꯦꯠ ꯑꯦꯁꯦꯝꯕ꯭ꯂꯤꯒꯤ ꯁꯦꯁꯟ ꯀꯨꯝꯖꯥ ꯏꯪ 1948ꯀꯤ ꯑꯣꯛꯇꯣꯕꯔ 18ꯗ ꯃꯅꯤꯄꯨꯔ ꯁ꯭ꯇꯦꯠ ꯗꯔꯕꯥꯔ ꯍꯣꯜꯗ ꯍꯧꯗꯣꯛꯈꯤ꯫ ꯃꯇꯝꯗꯨꯗ ꯃꯅꯤꯄꯨꯔ ꯃꯁꯥꯒꯤ ꯆꯞ ꯆꯥꯕ ꯄꯣꯂꯤꯇꯤꯀꯦꯜ ꯁ꯭ꯇꯦꯇꯁ ꯂꯩꯗꯨꯅ ꯂꯩꯉꯥꯛ ꯀꯥꯡꯂꯣꯟꯒꯤ ꯊꯕꯛ ꯆꯠꯊꯕ ꯍꯧꯈꯤ꯫ ꯑꯗꯨꯕꯨ ꯑꯩꯈꯣꯏꯒꯤ ꯄꯨꯋꯥꯔꯤꯗ ꯂꯥꯏꯕꯛ ꯊꯤꯕ ꯇꯥꯡꯀꯛ ꯑꯃ ꯑꯣꯏꯅ ꯃꯅꯤꯄꯨꯔꯒꯤ ꯅꯤꯡꯊꯧ ꯕꯨꯙꯆꯟꯗ꯭ꯔꯕꯨ ꯁꯤꯂꯣꯡꯒꯤ ꯔꯥꯖꯕꯥꯔꯤ ꯍꯥꯏꯔꯒꯁꯨ ꯈꯪꯅꯕ ꯔꯦꯗꯂꯦꯟꯗ ꯐꯥꯗꯨꯅ ꯊꯝꯂꯕ ꯃꯇꯨꯡ, ꯏꯪ 1949ꯒꯤ ꯁꯦꯞꯇꯦꯝꯕꯔ 21ꯗ ꯃꯇꯝ ꯑꯗꯨꯒꯤ ꯗꯣꯃꯤꯅꯤꯌꯟꯁ ꯑꯣꯐ ꯏꯟꯗꯤꯌꯥꯒꯤ ꯑꯔꯣꯟꯕ ꯈꯨꯖꯤꯟ ꯊꯧꯔꯥꯡꯒ ꯂꯣꯏꯅꯅ ꯅꯝꯗꯨꯅ ꯅꯤꯡꯊꯧꯕꯨ ꯃꯔꯖꯔ ꯑꯦꯒ꯭ꯔꯤꯃꯦꯟꯠ ꯈꯨꯌꯦꯛ ꯄꯤꯍꯟꯈꯤ꯫ ꯆꯦꯔꯣꯜ ꯑꯁꯤꯅ ꯃꯈꯥ ꯇꯥꯔꯗꯨꯅ ꯄꯨꯋꯥꯔꯤ ꯍꯟꯒꯅ ꯌꯦꯡꯂꯨꯕꯗ ꯃꯍꯥꯔꯥꯖ ꯕꯨꯙꯆꯟꯗ꯭ꯔꯅ ꯁꯤꯂꯣꯡꯒꯤꯗꯃꯛ ꯏꯪ 1949ꯒꯤ ꯁꯦꯞꯇꯦꯝꯕꯔ 15ꯗ ꯏꯝꯐꯥꯜ ꯊꯥꯗꯣꯛꯈꯤ꯫ ꯕꯦꯡꯒꯨꯟ ꯈꯣꯡꯕ ꯀꯕꯨꯏ ꯃꯆꯥ ꯑꯃ ꯌꯥꯎꯅ ꯃꯥꯒꯤ ꯕꯣꯗꯤꯒꯥꯔꯗ ꯃꯥꯄꯜ ꯂꯣꯏꯅꯈꯤ꯫ ꯃꯍꯥꯔꯥꯖ ꯕꯨꯙꯆꯟꯗ꯭ꯔꯅ ꯁꯤꯂꯣꯡꯗ ꯂꯩꯕ ꯔꯦꯗ ꯂꯦꯟꯁꯇ ꯁꯦꯞꯇꯦꯝꯕꯔ 17ꯇ ꯊꯨꯡꯂꯈꯤ꯫ ꯍꯦꯛ ꯊꯨꯡꯂꯕꯒ ꯏꯟꯗꯤꯌꯥꯒꯤ ꯂꯥꯟꯃꯤ ꯊꯥꯖꯤꯟꯗꯨꯅ ꯔꯦꯗ ꯂꯦꯟꯁ ꯑꯁꯤꯗ ꯃꯅꯤꯄꯨꯔꯒꯤ ꯅꯤꯡꯊꯧ ꯍꯥꯎꯁ ꯑꯦꯔꯦꯁ ꯇꯧꯗꯨꯅ ꯊꯝꯈꯤ꯫ ꯃꯅꯤꯄꯨꯔꯗꯁꯨ ꯃꯅꯤꯄꯨꯔꯒꯤ ꯀꯣꯅꯨꯡꯒꯤ ꯏꯂꯦꯛꯇ꯭ꯔꯤꯛ ꯑꯃꯁꯨꯡ ꯇꯦꯂꯤꯐꯣꯟ ꯋꯥꯌꯔ ꯀꯛꯊꯠꯇꯨꯅ ꯏꯟꯗꯤꯌꯥꯒꯤ ꯂꯥꯟꯃꯤꯅ ꯀꯣꯏꯁꯤꯟꯗꯨꯅ ꯊꯝꯈꯤ꯫ ꯃꯅꯤꯄꯨꯔ ꯑꯃꯁꯨꯡ ꯔꯦꯗ ꯂꯦꯟꯁ ꯑꯅꯤꯒꯤ ꯃꯔꯛꯇ ꯏ-ꯄꯥꯎ ꯑꯃꯠꯇ ꯐꯥꯎꯅꯍꯟꯈꯤꯗꯦ꯫ ꯔꯦꯗ ꯂꯦꯟꯁ ꯑꯃꯁꯨꯡ ꯏꯟꯗꯤꯌꯥꯒꯤ ꯒꯣꯚꯔꯟꯃꯦꯟꯠ ꯍꯥꯎꯁꯀꯤ ꯃꯔꯛꯇ ꯆꯤꯊꯤ 22ꯃꯨꯛ ꯊꯥꯅꯈꯤ꯫ ꯃꯅꯤꯄꯨꯔꯗꯒꯤ ꯊꯥꯈꯤꯕ ꯇꯦꯂꯤꯒ꯭ꯔꯥꯝ ꯑꯃꯠꯇ ꯔꯦꯗ ꯂꯦꯟꯁꯇ ꯌꯧꯍꯟꯈꯤꯗꯦ꯫ ꯍꯥꯎꯁ ꯑꯦꯔꯦꯁ ꯃꯅꯨꯡꯗ ꯔꯦꯗ ꯂꯦꯟꯁ ꯑꯃꯁꯨꯡ ꯏꯟꯗꯤꯌꯟ ꯗꯣꯃꯤꯅꯤꯌꯟꯁꯀꯤ ꯃꯤꯍꯨꯠꯁꯤꯡꯒꯤ ꯆꯤꯊꯤ ꯈꯨꯗꯤꯡꯃꯛ ꯃꯤꯗꯤꯌꯥꯗ ꯐꯣꯡꯗꯣꯛꯄꯤꯌꯨ ꯍꯥꯏꯅ ꯕꯨꯙꯆꯟꯗ꯭ꯔꯅ ꯍꯥꯏꯈꯤ꯫ ꯏꯟꯗꯤꯌꯥꯒꯤ ꯑꯔꯣꯟꯕ ꯊꯧꯔꯥꯡ ꯑꯃꯒꯤ ꯃꯈꯥꯗ ꯃꯅꯤꯄꯨꯔꯒꯤ ꯅꯤꯡꯊꯧꯕꯨ ꯅꯨꯃꯤꯠ 4ꯅꯤ ꯁꯥꯏꯀꯣꯂꯣꯖꯤꯀꯦꯜ ꯇꯣꯔꯆꯔ ꯇꯧꯗꯨꯅ ꯊꯝꯈꯤ꯫ ꯕꯨꯙꯆꯟꯗ꯭ꯔ ꯃꯁꯥ ꯃꯇꯣꯝꯇ ꯅꯣꯡꯃꯩ ꯀꯥꯞꯁꯤꯟꯖꯗꯨꯅ ꯁꯤꯖꯕꯒꯤ ꯋꯥꯈꯜ ꯐꯥꯎꯕ ꯈꯟꯈꯤ꯫ ꯑꯗꯨꯕꯨ ꯃꯥꯒꯤ ꯂꯣꯏꯅꯕ ꯑꯦꯗꯚꯥꯏꯖꯔ ꯁꯟꯁꯝ ꯒꯧꯔꯍꯔꯤ ꯑꯃꯁꯨꯡ ꯃꯌꯦꯡꯕꯝ ꯑꯅꯟ ꯃꯣꯍꯟꯅ ꯌꯥꯈꯤꯗꯦ꯫ ꯑꯁꯨꯝꯅ ꯃꯅꯤꯄꯨꯔꯕꯨ ꯏꯟꯗꯤꯌꯥꯅ ꯇꯤꯟꯅꯕꯒꯤ ꯑꯦꯒ꯭ꯔꯤꯃꯦꯟꯠ ꯑꯁꯤ ꯁꯦꯞꯇꯦꯝꯕꯔ 21ꯗ ꯅꯝꯐꯨꯗ ꯈꯨꯌꯦꯛ ꯄꯤꯍꯟꯈꯤ꯫ ꯑꯣꯛꯇꯣꯕꯔ 15ꯗ ꯃꯅꯤꯄꯨꯔ ꯏꯟꯗꯤꯌꯥꯗ ꯇꯤꯟꯈꯤ꯫ ꯈꯨꯌꯦꯛ ꯄꯤꯍꯟꯈ꯭ꯔꯕ ꯃꯇꯨꯡꯗꯒꯤꯗꯤ ꯃꯅꯤꯄꯨꯔ ꯃꯁꯥꯒꯤ ꯂꯩꯖꯔꯝꯕ ꯄꯣꯂꯤꯇꯤꯀꯦꯜ ꯁ꯭ꯇꯦꯇꯁ ꯑꯗꯨ ꯈꯪꯍꯣꯡ ꯍꯣꯡꯈꯤ꯫ ꯃꯅꯤꯡ ꯃꯈꯥ ꯇꯝꯕ ꯃꯁꯥꯒꯤ ꯂꯩꯉꯥꯛ ꯂꯩꯖꯕ ꯂꯩꯕꯥꯛ ꯑꯃ ꯑꯣꯏꯔꯝꯕꯗꯒꯤ ꯏꯟꯗꯤꯌꯥꯒꯤ ꯂꯩꯉꯥꯛ ꯃꯅꯨꯡꯒꯤ ꯈ꯭ꯋꯥꯏꯗꯒꯤ ꯊꯥꯛ ꯍꯟꯊꯕ ꯄꯥꯔꯠ C ꯁ꯭ꯇꯦꯠꯀꯤ ꯊꯥꯛꯇ ꯅꯝꯁꯤꯟꯗꯨꯅ ꯊꯝꯕꯤꯈꯤ꯫ ꯑꯁꯨꯝꯅ ꯃꯅꯤꯄꯨꯔ ꯑꯁꯤ ꯕ꯭ꯔꯤꯇꯤꯁꯀꯤ ꯂꯣꯏꯂꯝ ꯂꯩꯉꯥꯛꯇꯒꯤ ꯅꯥꯟꯊꯣꯔꯛꯄ ꯏꯀꯨꯏ ꯀꯨꯏꯗꯅ ꯏꯟꯗꯤꯌꯥꯒꯤ ꯂꯩꯉꯥꯛ ꯃꯈꯥꯗ ꯅꯝꯗꯨꯅ ꯇꯤꯟꯁꯤꯟꯕꯤꯈꯤ꯫ ꯃꯅꯤꯄꯨꯔꯒꯤ ꯍꯥꯟꯅ ꯂꯩꯔꯝꯕ ꯄꯣꯂꯤꯇꯤꯀꯦꯜ ꯁ꯭ꯇꯦꯇꯁ ꯑꯁꯤ ꯏꯟꯗꯤꯌꯥꯅ ꯄꯨꯋꯥꯔꯤꯗꯒꯤ ꯊꯦꯡꯊꯥꯡ ꯀꯌꯥꯗ ꯃꯨꯊꯠꯅꯕ ꯍꯣꯠꯅꯗꯨꯅ ꯂꯥꯛꯂꯤ꯫ ꯍꯧꯈꯤꯕ ꯑꯣꯛꯇꯣꯕꯔ 10ꯗ ꯏꯟꯗꯤꯌꯥꯒꯤ ꯂꯩꯉꯥꯛꯅ ꯃꯅꯤꯄꯨꯔꯒꯤ ꯅꯤꯡꯊꯧ ꯍꯥꯎꯁ ꯑꯦꯔꯦꯁ ꯇꯧꯗꯨꯅ ꯊꯝꯈꯤꯕ ꯕꯪꯒꯂꯣ ꯑꯁꯤ ꯎꯔꯤꯐꯨꯜ ꯇꯥꯅ ꯊꯨꯒꯥꯏꯍꯟꯈꯤꯕ ꯍꯥꯏꯕꯁꯤ ꯌꯥꯝꯅ ꯍꯛꯁꯤꯟꯅ ꯂꯧꯏ꯫ ꯄꯨꯋꯥꯔꯤꯒꯤ ꯇꯥꯡꯀꯛ ꯑꯁꯤ ꯃꯨꯊꯠꯅꯕ ꯍꯣꯠꯅꯕꯈꯛ ꯅꯠꯇꯅ ꯑꯈꯟꯅꯅ ꯑꯣꯛꯇꯣꯕꯔ ꯊꯥꯗ ꯊꯨꯒꯥꯏꯈꯤꯕꯁꯤ ꯗꯤꯜꯂꯤꯅ 1949ꯒꯤ ꯑꯣꯛꯇꯣꯕꯔ ꯊꯥꯗ ꯇꯧꯈꯤꯕꯒꯨꯝ ꯃꯅꯤꯄꯨꯔ ꯑꯁꯤ ꯊꯨꯒꯥꯏꯅꯤꯡꯕ ꯃꯇꯝꯗ ꯊꯨꯒꯥꯏꯕ ꯉꯝꯃꯤ ꯍꯥꯏꯅ ꯄꯤꯕ ꯈꯨꯗꯝ ꯑꯃꯅꯤ ꯍꯥꯏꯕ ꯂꯧꯔꯁꯨ ꯌꯥꯏ꯫ ꯆꯠꯊꯈꯤꯕ ꯊꯧꯑꯣꯡ ꯑꯁꯤꯃꯛ ꯃꯔꯩꯕꯥꯛ ꯅꯨꯡꯁꯤꯕ ꯈꯪꯗꯕ, ꯃꯔꯝꯗꯝꯒꯤ ꯄꯨꯋꯥꯔꯤ ꯊꯧꯑꯣꯏꯗꯕ, ꯂꯥꯏꯔꯤꯛ ꯍꯩꯔꯒ ꯂꯥꯏꯁꯨ ꯈꯪꯗꯕ, ꯀꯣꯛ ꯌꯥꯎꯗꯕ ꯃꯤꯑꯣꯏꯁꯤꯡꯅ ꯇꯧꯒꯗꯕ ꯊꯧꯔꯥꯡꯅꯤ꯫ ꯑꯃꯔꯣꯝꯗ ꯍꯧꯖꯤꯛ ꯄꯥꯜꯂꯤꯕ PR ꯂꯩꯉꯥꯛ ꯑꯁꯤꯅ ꯃꯅꯤꯄꯨꯔ ꯃꯤꯌꯥꯝꯅ ꯄꯤꯕ ꯈꯨꯗꯣꯜꯅꯤ ꯍꯥꯏꯅ ꯂꯧꯕꯁꯨ ꯌꯥꯏ꯫ ꯆꯩꯔꯛ ꯑꯁꯤꯗ DPAꯒꯤ ꯃꯥꯏꯀꯩꯗꯒꯤ ꯊꯣꯛꯂꯛꯂꯤꯕ ꯁꯦꯡꯗꯣꯛ ꯋꯥꯔꯣꯜ ꯑꯁꯤꯃꯛ ꯃꯤꯌꯥꯝꯕꯨ ꯎꯁꯤꯠꯇꯕ, ꯃꯤꯌꯥꯝꯕꯨ ꯑꯄꯪꯕꯅꯤ ꯈꯟꯗꯨꯅ ꯍꯦꯛꯇꯃꯛ ꯍꯥꯏꯖꯤꯜꯂꯛꯄ ꯋꯥꯔꯣꯜꯅꯤ꯫ ꯃꯁꯤꯒꯤ ꯃꯍꯨꯠꯇ ꯃꯤꯌꯥꯝꯗ ꯂꯥꯜꯂꯦ ꯍꯥꯏꯅ ꯍꯥꯏꯖꯕꯅ ꯑꯆꯨꯝꯕ ꯈꯣꯡꯊꯥꯡ ꯑꯣꯏꯒꯅꯤ꯫ ꯃꯅꯤꯄꯨꯔ ꯏꯟꯗꯤꯌꯥ ꯔꯤꯂꯦꯁꯟ ꯑꯃꯗꯤ ꯃꯅꯤꯄꯨꯔꯒꯤ ꯄꯨꯋꯥꯔꯤꯗ ꯃꯔꯨ ꯑꯣꯏꯈ꯭ꯔꯕ ꯁ꯭ꯇ꯭ꯔꯛꯆꯔ ꯑꯁꯤ ꯊꯨꯒꯥꯏꯗꯨꯅ ꯁꯦꯝꯖꯤꯟꯕ ꯉꯝꯗ꯭ꯔꯕ PDAꯒꯤ ꯏꯟꯖꯤꯅꯤꯌꯔꯁꯤꯡ ꯑꯁꯤ ꯀ꯭ꯋꯥꯂꯤꯇꯤ ꯆꯦꯛ ꯇꯧꯕ ꯃꯊꯧ ꯇꯥꯔꯦ꯫ ꯁ꯭ꯇ꯭ꯔꯛꯆꯔ ꯑꯁꯤ ꯊꯨꯒꯥꯏꯗ꯭ꯔꯤꯉꯩꯗ PDAꯒꯤ ꯑꯣꯐꯤꯁꯤꯌꯦꯜꯁꯤꯡꯅ International Council of Monuments and Sites ꯅꯠꯇ꯭ꯔꯒꯅ ꯑꯥꯔꯀꯤꯑꯣꯂꯣꯖꯤꯀꯦꯜ ꯁꯔꯚꯦ ꯑꯣꯐ ꯏꯟꯗꯤꯌꯥꯅꯆꯤꯡꯕ ꯀꯔꯝꯕ ꯃꯔꯤ ꯂꯩꯅꯕ ꯑꯦꯖꯦꯟꯁꯤ ꯇꯥꯟꯈꯤꯕꯒꯦ ꯁꯦꯡꯗꯣꯛꯐꯝ ꯊꯣꯛꯏ ꯍꯥꯏꯔꯛꯂꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯣꯛꯇꯣꯕꯔ 16ꯇꯒꯤ ꯃꯌꯥꯏ ꯂꯝꯕꯤ ꯃꯇꯝ ꯀꯛꯇꯅ ꯊꯤꯡꯕꯒꯤ ꯈꯣꯡꯖꯪ ꯆꯪꯁꯤꯜꯂꯒꯅꯤ, ꯃꯥꯂꯪ꯫ ꯃꯌꯥꯏ ꯂꯝꯕꯤ ꯃꯇꯝꯒ ꯆꯥꯟꯅꯅ ꯁꯦꯝꯕ ꯍꯧꯗ꯭ꯔꯤꯕ ꯐꯥꯎꯕ ꯂꯥꯛꯂꯤꯕ ꯑꯣꯛꯇꯣꯕꯔ 16ꯀꯤ ꯑꯍꯤꯡ ꯅꯣꯡꯌꯥꯏꯗꯒꯤ ꯂꯝꯕꯤ ꯑꯁꯤ ꯃꯇꯝ ꯀꯛꯇꯅ ꯊꯤꯡꯕꯒꯤ ꯈꯣꯡꯖꯪ ꯆꯪꯁꯤꯜꯂꯒꯅꯤ ꯍꯥꯏꯅ ꯃꯌꯥꯏ ꯂꯝꯕꯤ ꯑꯄꯨꯟꯕ ꯂꯨꯞ ꯃꯥꯂꯜꯅ ꯃꯔꯤ ꯂꯩꯅꯕ ꯑꯣꯊꯣꯔꯤꯇꯤꯗ ꯋꯥꯔꯅꯤꯡ ꯇꯧꯔꯛꯂꯤ꯫ ꯃꯥꯂꯜꯅ ꯊꯥꯗꯣꯔꯛꯄ ꯆꯦꯔꯣꯜ ꯑꯃꯗ ꯃꯅꯤꯄꯨꯔꯗ ꯂꯝꯕꯤ ꯊꯣꯡ ꯐꯒꯠꯅꯕꯒꯤ ꯊꯧꯔꯥꯡ ꯀꯌꯥ ꯄꯥꯏꯈꯠꯂꯤ ꯍꯥꯏꯔꯒꯁꯨ ꯅꯦꯁꯅꯦꯜ ꯍꯥꯏꯋꯦ 137A ꯃꯤꯌꯥꯝꯅ ꯃꯌꯥꯏ ꯂꯝꯕꯤ ꯍꯥꯏꯔꯒ ꯍꯦꯟꯅ ꯈꯪꯅꯔꯤꯕ ꯏꯝꯐꯥꯜ ꯃꯌꯣꯜꯗꯒꯤ ꯀꯛꯆꯤꯡ ꯂꯝꯈꯥꯏ ꯐꯥꯎꯕꯒꯤ ꯂꯝꯕꯤ ꯑꯁꯤꯗꯤ ꯌꯦꯡꯁꯤꯟꯕꯤꯅꯕ ꯂꯩꯇꯕ, ꯁꯦꯝꯖꯤꯟꯕꯤꯅꯕ ꯂꯩꯇꯕ, ꯃꯃꯜ ꯌꯥꯝꯂꯕ ꯃꯤꯑꯣꯏꯕꯒꯤ ꯄꯨꯟꯁꯤ ꯀꯌꯥꯒꯤ ꯃꯣꯡꯐꯝꯒꯤ ꯂꯝꯕꯤ ꯍꯥꯏꯕꯗꯨ ꯑꯣꯏꯔꯦ꯫ ꯃꯤꯑꯣꯏ ꯂꯤꯁꯤꯡ ꯀꯌꯥꯒꯤ ꯂꯥꯏꯐꯂꯥꯏꯟ ꯑꯣꯏꯔꯤꯕ ꯂꯝꯕꯤ ꯑꯁꯤ ꯅꯦꯁꯅꯦꯜ ꯍꯥꯏꯋꯦꯒꯤ ꯊꯥꯛꯇ ꯑꯣꯟꯈꯠꯈ꯭ꯔꯕꯁꯨ ꯉꯁꯤ ꯐꯥꯎꯕ ꯃꯇꯝꯒ ꯆꯨꯅꯅ ꯁꯦꯝꯒꯠꯄ ꯉꯝꯗꯕ ꯍꯥꯏꯕꯁꯤ ꯄꯕ꯭ꯂꯤꯛ ꯋꯥꯔꯛꯁ ꯗꯤꯄꯥꯔꯠꯃꯦꯟꯠꯀꯤ ꯑꯁꯣꯟꯕꯅꯤ꯫ ꯂꯝꯕꯤ ꯑꯁꯤ ꯄꯥꯛꯊꯣꯛꯅꯕꯅꯤ ꯍꯥꯏꯗꯨꯅ ꯃꯁꯤꯡ ꯈꯪꯗꯅ ꯃꯔꯤ ꯂꯩꯅꯕ ꯗꯤꯄꯥꯔꯠꯃꯦꯟꯠꯅ ꯃꯥꯔꯀꯤꯡ ꯇꯧꯈ꯭ꯔꯦ, ꯑꯗꯨꯕꯨ ꯃꯕꯨꯛꯆꯦꯜ ꯁꯦꯡꯗꯕ ꯏꯟꯖꯤꯅꯤꯌꯔꯁꯤꯡꯅ ꯃꯔꯝ ꯆꯥꯗꯕ DPR submit ꯇꯧꯔꯨꯕꯅ ꯉꯁꯤ ꯐꯥꯎꯕ ꯃꯤꯅꯤꯁꯇ꯭ꯔꯤꯅ ꯑꯦꯄ꯭ꯔꯨꯚꯦꯜ ꯄꯤꯔꯛꯇ꯭ꯔꯤꯕꯅꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯉꯥꯏꯍꯥꯛ ꯉꯥꯏꯍꯥꯛꯀꯤ ꯌꯥꯅꯕ ꯍꯥꯏꯕ ꯉꯥꯡꯕ ꯇꯧꯕ ꯑꯁꯤꯅꯗꯤ ꯃꯌꯥꯏ ꯂꯝꯕꯤꯒꯤ ꯐꯤꯕꯝ ꯑꯌꯧꯕꯤ ꯊꯥꯛꯇ ꯁꯣꯛꯆꯤꯟꯈ꯭ꯔꯦ꯫ ꯃꯔꯥꯜ ꯂꯩꯖꯗꯕ ꯃꯤꯑꯣꯏ ꯀꯌꯥꯒꯤ ꯄꯨꯟꯁꯤ ꯈꯪꯉꯨ ꯊꯛꯇ ꯃꯥꯡꯈ꯭ꯔꯦ, ꯃꯤꯑꯣꯏ ꯀꯌꯥ ꯑꯃꯒꯤ ꯄꯨꯟꯁꯤ ꯁꯣꯏꯅꯥꯏꯍꯟꯈ꯭ꯔꯦ, ꯂꯣꯏꯅꯅ ꯃꯤꯑꯣꯏ ꯀꯌꯥ ꯑꯃꯅ ꯂꯥꯏꯅꯥ ꯀꯌꯥꯒꯤ ꯍꯧꯔꯛꯐꯝ ꯂꯝꯕꯤ ꯑꯁꯤꯅ ꯑꯣꯏꯍꯜꯂꯦ ꯍꯥꯏꯕ ꯋꯥꯐꯝ ꯌꯥꯎꯅ ꯋꯥꯐꯝ ꯀꯌꯥ ꯐꯣꯡꯗꯣꯛꯈꯤ꯫ ꯑꯁꯨꯛꯅ ꯑꯣꯛꯇꯣꯕꯔ 15ꯗ ꯇꯣꯇꯦꯜ ꯁꯠꯗꯥꯎꯟ ꯂꯥꯎꯊꯣꯛꯈ꯭ꯔꯦ꯫ ꯑꯣꯛꯇꯣꯕꯔ 15 ꯑꯁꯤ ꯑꯩꯈꯣꯏꯒꯤ ꯀꯪꯂꯩꯄꯥꯛ ꯃꯅꯤꯄꯨꯔꯕꯨ ꯏꯟꯗꯤꯌꯥ ꯂꯩꯉꯥꯛꯅ ꯈꯨꯗꯨꯝ ꯆꯟꯁꯤꯟꯗꯨꯅ ꯂꯣꯏ ꯆꯟꯈꯤꯕ ꯅꯨꯃꯤꯠꯅꯤ꯫ ꯅꯨꯃꯤꯠ ꯑꯁꯤ ꯑꯩꯈꯣꯏꯒꯤ ꯑꯃꯝꯕ ꯅꯨꯃꯤꯠꯅꯤ꯫ ꯑꯩꯈꯣꯏꯒꯤ ꯅꯤꯡꯇꯝꯕ ꯃꯥꯡꯈꯤꯕ ꯑꯃꯝꯕ ꯅꯨꯃꯤꯠ ꯑꯁꯤꯗ ꯃꯅꯤꯄꯨꯔ ꯄꯨꯝꯕ ꯑꯌꯨꯛ ꯄꯨꯡ 6ꯇꯒꯤ ꯅꯨꯃꯤꯗꯥꯡ ꯄꯨꯡ 6 ꯐꯥꯎꯕ ꯇꯣꯇꯦꯜ ꯁꯠꯗꯥꯎꯟ ꯂꯥꯎꯊꯣꯛꯂꯦ ꯍꯥꯏꯅ ꯑꯦꯂꯥꯌꯟꯁ ꯐꯣꯔ ꯁꯣꯁꯤꯌꯦꯂꯤꯁ ꯌꯨꯅꯤꯇꯤ ꯀꯪꯂꯩꯄꯥꯛ ꯑꯁꯨꯛꯀꯤ ꯆꯦꯔꯣꯜ ꯑꯃꯅ ꯍꯥꯏꯔꯤ꯫ ꯑꯁꯨꯛꯀꯤ ꯄꯕ꯭ꯂꯤꯁꯤꯇꯤ ꯀꯃꯤꯇꯤꯒꯤ ꯀꯟꯚꯦꯅꯔ S ꯃꯉꯥꯜꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯍꯥꯏ, ꯀꯨꯝꯖꯥ ꯏꯪ 1949ꯒꯤ ꯑꯣꯛꯇꯣꯕꯔ 15ꯁꯤꯗ ꯅꯤꯡꯈꯥ ꯇꯝꯂꯕ ꯑꯩꯈꯣꯏꯒꯤ ꯃꯅꯤꯄꯨꯔꯕꯨ ꯅꯧꯅ ꯁꯦꯝꯂꯛꯈꯤꯕ ꯂꯩꯕꯥꯛ ꯏꯟꯗꯤꯌꯥꯗ ꯅꯝꯊꯥꯛ ꯇꯧꯔꯒ ꯇꯦꯟꯁꯤꯟꯈꯤ꯫ ꯑꯩꯈꯣꯏ ꯂꯣꯏ ꯃꯆꯥ ꯑꯣꯏꯔꯦ꯫ ꯃꯅꯤꯄꯨꯔ ꯚꯥꯔꯠꯀꯤ ꯑꯁꯦꯡꯕ ꯂꯣꯏꯂꯝ ꯑꯣꯏꯔꯦ ꯍꯥꯏꯕꯁꯤ ꯍꯧꯈꯤꯕ ꯆꯍꯤ 2 ꯃꯈꯥꯏꯗ ꯊꯣꯛꯂꯤꯕ ꯊꯧꯗꯣꯛꯁꯤꯡ ꯑꯁꯤꯅ ꯃꯌꯦꯛ ꯁꯦꯡꯅ ꯎꯠꯇꯨꯅ ꯂꯣꯏ ꯃꯆꯥ ꯑꯣꯏꯕꯒꯤ ꯍꯧꯅꯁꯥ ꯑꯣꯏꯕ ꯁꯛꯂꯣꯟ ꯄꯨꯝꯅꯃꯛ ꯎꯠꯊꯣꯔꯛꯂꯤ꯫ ꯑꯩꯈꯣꯏ ꯃꯤꯆꯝ ꯃꯤꯌꯥꯝ ꯄꯨꯝꯅꯃꯛ ꯂꯦꯡ ꯑꯣꯠꯄ ꯉꯝꯗ꯭ꯔꯦ, ꯄꯥꯡꯒꯜ ꯊꯣꯛꯇ꯭ꯔꯦ, ꯌꯥꯏ ꯊꯥꯕꯒꯨꯝ ꯁꯤꯔꯨꯝ ꯅꯥꯔꯨꯝ ꯇꯧꯔꯦ꯫ ꯑꯔꯥꯟꯕ ꯎꯔꯒ ꯊꯃꯣꯏꯗ ꯌꯥꯅꯤꯡꯗꯕ ꯄꯣꯛꯇꯦ꯫ ꯃꯤꯅ ꯎꯁꯤꯠꯂꯛꯇꯕ ꯃꯇꯝꯗ ꯁꯥꯎꯕ ꯄꯥꯝꯗ꯭ꯔꯦ꯫ ꯀꯥꯎꯔꯦ ꯌꯥꯔꯦ, ꯊꯤꯜꯂꯦ ꯌꯥꯔꯦ꯫ ꯑꯁꯥꯎꯕ ꯎꯠꯊꯣꯛꯄ ꯉꯝꯕꯒꯤ ꯊꯧꯅꯥꯁꯨ ꯂꯩꯇ꯭ꯔꯤ꯫ ꯑꯆꯨꯝꯕ ꯎꯕ ꯉꯝꯗ꯭ꯔꯦ꯫ ꯑꯆꯨꯝꯕ ꯇꯧꯕꯒꯤ ꯂꯤꯡꯖꯦꯜ ꯃꯥꯡꯈ꯭ꯔꯦ꯫ ꯁꯤꯔꯕ ꯇꯥꯟꯖꯥ ꯑꯁꯤꯗ ꯃꯤꯌꯥꯝꯕꯨ ꯁꯧꯒꯠꯄꯤꯅꯕ ꯃꯤꯌꯥꯝꯒꯤ ꯂꯨꯆꯤꯡꯕ ꯊꯣꯛꯂꯛꯇ꯭ꯔꯤ꯫ ꯑꯩꯈꯣꯏꯒꯤ ꯂꯩꯉꯥꯛ ꯄꯥꯏꯔꯤꯕ ꯂꯨꯆꯤꯡꯕꯁꯤꯡ ꯑꯁꯤꯅ ꯆꯠꯅꯤꯕ ꯑꯣꯏꯔꯝꯕꯗꯒꯤ ꯐꯝꯊꯣꯜꯒꯤꯗꯃꯛ ꯃꯁꯥꯒꯤ ꯏꯀꯥꯏ ꯈꯨꯝꯅꯕ ꯌꯣꯜꯂꯛꯄꯗ ꯀꯔꯤ ꯑꯃꯠꯇ ꯏꯀꯥꯏꯗ꯭ꯔꯤ ꯑꯃꯁꯨꯡ ꯑꯏꯕ ꯂꯩꯉꯥꯛꯂꯣꯟꯒꯤ ꯆꯠꯅꯂꯣꯟ ꯊꯨꯒꯥꯏꯔꯒ ꯃꯄꯨꯡ ꯐꯥꯕ ꯁ꯭ꯇꯦꯠ ꯑꯣꯏꯔꯕ ꯃꯅꯤꯄꯨꯔꯕꯨ ꯄꯥꯔꯠ C ꯁ꯭ꯇꯦꯠꯇꯒꯤ ꯍꯦꯟꯅ ꯊꯥꯛ ꯅꯦꯝꯂꯕ ꯂꯝ ꯑꯃꯒꯨꯝ ꯗꯤꯜꯂꯤꯅ ꯂꯧꯅꯕꯤꯔꯛꯄꯗ ꯃꯨꯛꯅꯒꯗꯕ ꯃꯈꯣꯏꯅ ꯇꯥꯏꯑꯣꯟꯅꯅ ꯁꯧꯒꯠꯂꯤ꯫ ꯀꯥꯡꯂꯣꯟ ꯀꯥꯏꯕ ꯀꯥꯡꯂꯣꯟꯕꯨ ꯀꯥꯡꯂꯣꯟ ꯆꯨꯝꯕ ꯀꯥꯡꯂꯣꯟ ꯑꯣꯏꯍꯜꯂꯛꯄꯗ, ꯂꯤꯒꯦꯂꯥꯏꯖꯤꯡ ꯗꯤ ꯏꯂꯤꯒꯦꯂꯤꯇꯤ, ꯃꯗꯨꯒꯤ ꯃꯥꯌꯣꯛꯇ ꯂꯦꯞꯈꯠꯄꯒꯤ ꯃꯍꯨꯠꯇ ꯑꯔꯥꯟꯕ ꯇꯧꯔꯕ ꯂꯣꯏ ꯃꯄꯨꯁꯤꯡ ꯑꯗꯨꯗꯒꯤ ꯊꯧꯖꯥꯜ ꯅꯤꯔꯤ꯫ ꯑꯌꯥꯝꯕꯒꯤ ꯂꯤꯆꯠ ꯆꯠꯂꯤ꯫ ꯑꯗꯨꯒ ꯃꯈꯣꯏꯕꯨ ꯃꯤꯊꯤꯕꯣꯡ ꯃꯤꯇꯝꯕꯥꯜ ꯀꯧꯔꯨꯕ ꯃꯤꯆꯝ ꯃꯤꯌꯥꯝꯗꯗꯤ ꯑꯣꯟꯁꯤꯟꯗꯨꯅ ꯑꯊꯧꯕ ꯍꯦꯔꯣ ꯁꯥꯔꯛꯂꯤ꯫ ꯐꯖꯕ ꯐꯖꯗꯕꯒꯤ ꯄꯥꯗꯝ ꯄꯨꯊꯣꯔꯛꯂꯤ꯫ ꯂꯥꯜꯍꯧꯕ ꯑꯩꯈꯣꯏꯁꯨ ꯇꯅꯤꯡ ꯇꯃꯥꯡ ꯑꯣꯟꯅꯕꯅ ꯃꯤꯌꯥꯝ ꯁꯥꯒꯠꯄ ꯉꯝꯗ꯭ꯔꯦ꯫ ꯎꯆꯤ ꯃꯈꯨꯜ ꯊꯤꯕꯅ ꯑꯩꯈꯣꯏꯒꯤ ꯃꯄꯨꯡ ꯑꯣꯏꯕ ꯊꯕꯛ ꯑꯣꯏꯔꯛꯂꯦ꯫ ꯃꯊꯪ ꯃꯊꯪ꯫